ꯃꯇꯝ ꯀꯌꯥ ꯇꯄꯁ꯭ꯌꯥ ꯇꯧꯔꯕ ꯃꯇꯨꯡ, ꯁꯤꯕꯔꯥꯇ꯭ꯔꯤ ꯃꯇꯝ ꯌꯧꯔꯛꯑꯦꯗꯅ ꯇꯄꯁ꯭ꯌꯥꯗꯣ ꯇꯛ ꯃꯤꯠ ꯄꯥꯡꯊꯣꯛꯑꯒ, "ꯍꯩꯁ, ꯑꯩꯒꯤ ꯁꯤꯁ꯭ꯌ ꯃꯌꯥꯝ ꯑꯁꯤ ꯉꯥꯏꯗꯅ ꯂꯩꯔꯝꯕꯅꯦꯗꯅ ꯄ꯭ꯔꯤꯊꯤꯕꯤꯗ ꯀꯣꯏꯔꯨꯔꯒꯦꯅ" ꯃꯍꯥꯗꯦꯕ ꯇꯛ ꯂꯣꯏꯁꯤꯜꯂꯛꯄꯅꯤ꯫ ꯂꯣꯏꯁꯤꯜꯂꯛꯄ ꯃꯁꯥ ꯃꯁꯥ ꯇꯛ ꯇꯛ ꯌꯦꯡꯉꯤ꯫ "ꯍꯩꯁ, ꯑꯩꯒꯤ ꯁꯤꯒꯤ ꯒꯦꯠꯑꯞꯁꯤꯗꯤ ꯌꯥꯔꯣꯏ ꯆꯠꯄ꯫ ꯑꯗꯨꯅ ꯑꯃ ꯆꯦꯟꯖ ꯇꯧꯗꯕ ꯌꯥꯗꯦꯅ" ꯇ꯭ꯔꯤꯡ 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 ꯇꯧꯔ ꯑꯉꯥꯡ ꯇꯛ ꯑꯣꯟꯊꯣꯛꯄꯅꯦꯕ꯫ ꯑꯉꯥꯡ ꯑꯣꯟꯊꯣꯛꯑꯒ ꯇꯨꯛ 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 ꯂꯥꯛꯄꯅꯤ ꯂꯝꯕꯤꯁꯤꯗ꯫ ꯂꯝꯕꯤ ꯅꯥꯀꯟꯗ ꯅꯍꯥ ꯈꯔ ꯒꯟꯖꯥ ꯍꯨꯏꯁ ꯍꯨꯏꯁ ꯆꯤꯡꯊꯠꯂꯝꯃꯤ꯫ "ꯑꯁ, ꯁꯤꯗꯤ ꯑꯩꯒꯤ ꯐꯦꯚꯔꯥꯏꯠꯅꯤꯅꯦ" ꯍꯥꯏꯗꯅ ꯃꯍꯥꯗꯦꯕ ꯄ꯭ꯔꯞ ꯄ꯭ꯔꯞ ꯆꯪꯉꯒ ꯑꯉꯥꯡ ꯈꯣꯟꯖꯦꯜꯗ, "ꯀꯀꯥ, ꯀꯀꯥ, ꯑꯩꯁꯨ ꯈꯔ ꯊꯛꯀꯦꯅ" ꯇꯧꯔꯨꯕꯅꯤꯗ꯫ ꯑꯗ ꯑꯍꯟ ꯃꯣꯏ ꯂꯩꯔꯝꯕ ꯈꯔꯗꯨꯅ, "ꯑꯩ ꯀꯔꯤꯅꯣ ꯍꯩ? ꯑꯉꯥꯡꯅꯕꯨ ꯒꯟꯖꯥ ꯊꯛꯄ꯭ꯔꯣ? ꯍꯩ, ꯆꯠꯂꯨ ꯑꯗ!" ꯑꯃꯅ ꯉꯥꯡꯉꯤ꯫ ꯅꯥꯀꯜ ꯑꯃꯗꯒꯤ, "ꯍꯣꯏ, ꯑꯉꯥꯡ ꯊꯛꯅꯤꯡꯉꯗꯤ ꯊꯛꯁꯅꯨ ꯀꯩꯅꯣꯅꯦ꯫" ꯑꯃꯅ ꯇꯛ ꯍꯥꯏꯔꯛꯏ꯫ "ꯀꯀꯥ, ꯀꯀꯥ, ꯑꯗꯣ ꯑꯩꯁꯤ ꯌꯥꯎꯔꯒꯦ" ꯅ ꯄꯛ ꯄꯥꯏꯔꯒ ꯍꯨꯏꯁ ꯍꯨꯏꯁ ꯆꯤꯡꯊꯠꯄꯅꯤ꯫ ꯉꯥꯏꯍꯥꯛ ꯂꯩꯔꯒ ꯅꯤꯁꯥꯗꯣ ꯄꯥꯜꯂꯛꯇ꯭ꯔ ꯍꯧꯔꯛꯄꯅꯤ ꯑꯉꯥꯡ꯫ "ꯍꯩ, ꯉꯁꯥꯏꯗꯒꯤ ꯑꯩꯅ ꯑꯉꯥꯡ ꯁꯥꯔ ꯂꯩꯔꯝꯕꯩ ꯋꯥꯅꯤ꯫ ꯅꯣꯏꯅ ꯅꯤꯡꯅꯔꯤꯕ ꯃꯍꯥꯗꯦꯕ ꯍꯥꯏꯗꯣ ꯑꯩꯅꯤꯅꯦ, ꯑꯩꯅꯤꯅꯦ" ꯑꯉꯥꯡꯅ ꯇꯧꯔꯛꯄꯖꯥꯠꯅꯤ꯫ ꯑꯗꯩ ꯉꯁꯥꯏ ꯑꯍꯥꯟꯕꯗꯒꯤ ꯊꯛꯑꯝꯕ ꯀꯥꯡꯕꯨꯗꯨꯅ, "ꯑꯩꯅ ꯉꯁꯥꯏꯗꯒꯤ ꯑꯉꯥꯡ ꯒꯟꯖꯥ ꯄꯤꯊꯛꯀꯅꯨ ꯍꯥꯏꯗ꯭ꯔꯅ" ꯀꯣꯡ ꯀꯣꯡꯅ ꯄꯛ ꯀꯥꯎꯔꯛꯄꯅꯤ꯫ ꯈꯪꯉꯦꯅ? ꯑꯉꯥꯡ ꯒꯟꯖꯥ ꯄꯤꯊꯛꯑꯗꯤ ꯈꯣꯡꯄꯥꯛ ꯆꯥꯏ ꯍꯥꯏꯁꯦ꯫